ꯍꯜꯂꯣ ꯐ꯭ꯔꯦꯟꯁ, ꯃꯌꯥꯝꯒꯤꯗꯃꯛꯇ ꯌꯥꯝꯅ ꯀꯥꯟꯅꯒꯗꯕ ꯚꯤꯗꯤꯑꯣꯅꯤ꯫ ꯉꯁꯤꯒꯤ ꯚꯤꯗꯤꯑꯣꯁꯤ ꯐꯣꯟ ꯄꯥꯏꯔꯤꯕ ꯏꯆꯤꯟ ꯏꯅꯥꯎ ꯄꯨꯝꯅꯃꯛꯀꯤꯗꯃꯛꯇ ꯌꯥꯝꯅ ꯀꯥꯟꯅꯒꯗꯕ ꯑꯅꯧꯕ ꯑꯞꯗꯦꯠ ꯑꯃ ꯑꯩ ꯄꯨꯔꯒ ꯂꯥꯛꯆꯔꯤ꯫ ꯁꯤ ꯒꯨꯒꯜ ꯑꯦꯀꯥꯎꯟꯒꯤ ꯃꯇꯥꯡꯗꯅꯤ꯫ ꯑꯩꯈꯣꯏꯒꯤ ꯒꯨꯒꯜ ꯑꯦꯀꯥꯎꯟꯁꯤ ꯅꯣꯏꯅ ꯁꯤ ꯌꯨꯁ ꯇꯧꯔꯤꯕ ꯉꯥꯛꯇꯅꯤ꯫ ꯑꯩꯈꯣꯏꯒꯤ ꯖꯤꯃꯦꯜꯁꯤ ꯃꯌꯥꯝ ꯀꯣ, ꯖꯤꯃꯦꯜꯁꯤ ꯌꯥꯎꯗꯅ ꯑꯩꯈꯣꯏꯅ ꯄ꯭ꯂꯦ ꯁ꯭ꯇꯣꯔ ꯑꯗꯨ ꯑꯗꯥ ꯑꯦꯄ꯭ꯂꯤꯀꯦꯁꯟ ꯗꯥꯎꯟꯂꯣꯗ ꯇꯧꯕ ꯌꯥꯗꯦꯀꯣ ꯃꯌꯥꯝ꯫ ꯑꯗꯨꯒꯤꯗꯃꯛꯇ ꯑꯩꯈꯣꯏꯅ ꯑꯅꯧꯕ ꯐꯣꯟ ꯑꯃꯗ ꯂꯩꯕꯗ ꯑꯣꯏꯒꯦꯔꯥ, ꯑꯩꯈꯣꯏꯒꯤ ꯁꯤ ꯒꯨꯒꯜ ꯑꯦꯀꯥꯎꯟ ꯖꯤꯃꯦꯜꯁꯤ ꯗꯔꯀꯥꯔ ꯑꯣꯏꯀꯣ꯫ ꯑꯗꯨ ꯑꯩꯈꯣꯏ ꯀꯃꯥꯏꯅ ꯁꯦꯝꯒꯅꯤ ꯍꯥꯏꯕꯗꯨꯒꯤ ꯃꯇꯥꯡꯗ ꯑꯩꯅ ꯚꯤꯗꯤꯑꯣ ꯑꯞꯂꯣꯗ ꯇꯧꯖꯈ꯭ꯔꯕꯅꯤ꯫ ꯌꯦꯡꯗ꯭ꯔꯤꯕ ꯑꯣꯏꯔꯒꯗꯤ ꯌꯦꯡꯕꯤꯌꯨ, ꯑꯩꯈꯣꯏ ꯖꯤꯃꯦꯜ ꯀꯃꯥꯏꯅ ꯁꯦꯝꯒꯅꯤ ꯍꯥꯏꯕꯗꯨ꯫ ꯑꯗꯨꯒ ꯁꯤꯒꯤ ꯚꯤꯗꯤꯑꯣꯁꯤꯗ ꯑꯩꯅ ꯈꯪꯍꯟꯖꯒꯗꯣꯏꯁꯤ, ꯑꯩꯈꯣꯏꯅ ꯀꯩꯒꯨꯝꯕ ꯒꯨꯒꯜ ꯑꯦꯀꯥꯎꯟꯁꯤ ꯐꯣꯟ ꯑꯃꯗ ꯂꯣꯒꯏꯟ ꯇꯧꯒꯦ ꯍꯥꯏꯕ ꯃꯇꯝꯗ, ꯑꯩꯈꯣꯏꯒꯤ ꯁꯤ ꯖꯤꯃꯦꯜꯁꯤꯕꯨꯗꯤ ꯑꯩꯈꯣꯏ ꯁꯨꯃꯥꯏꯅ ꯈꯪꯉꯦꯕꯀꯣ ꯃꯌꯥꯝ꯫ ꯑꯗꯨ ꯑꯩꯈꯣꯏꯅ ꯁꯤꯒꯤ ꯄꯥꯁꯋꯥꯔꯗꯁꯤ ꯀꯥꯎꯈ꯭ꯔꯦꯕ ꯃꯌꯥꯝ꯫ ꯑꯗꯨ ꯄꯥꯁꯋꯥꯔꯗ ꯀꯥꯎꯈꯤꯕꯗꯨꯁꯨ ꯀꯃꯥꯏꯅ ꯌꯦꯡꯒꯅꯤ ꯍꯥꯏꯕꯗꯨꯒꯤ ꯃꯇꯥꯡꯗ ꯑꯩꯅ ꯚꯤꯗꯤꯑꯣ ꯑꯞꯂꯣꯗ ꯇꯧꯖꯈ꯭ꯔꯕꯅꯤ꯫ ꯑꯗꯨ ꯃꯇꯨꯡꯗ ꯀꯩꯒꯨꯝꯕ ꯅꯈꯣꯏꯅ ꯌꯥꯝꯅ ꯀꯥꯟꯅꯒꯗꯕ ꯉꯁꯤꯒꯤ ꯚꯤꯗꯤꯑꯣꯁꯤꯗ ꯃꯔꯨꯑꯣꯏꯅ ꯁꯤꯌꯔ ꯇꯧꯖꯅꯤꯡꯉꯤꯁꯦ ꯑꯩꯅ ꯀꯩꯅꯣ ꯍꯥꯏꯕ ꯃꯇꯝꯗ, ꯑꯩꯈꯣꯏꯅ ꯄꯥꯁꯋꯥꯔꯗꯁꯤꯒꯤ ꯃꯊꯧ ꯇꯥꯔꯔꯣꯏꯕ ꯍꯧꯖꯤꯛꯇꯤ꯫ ꯁꯨꯝꯅꯇꯪ ꯑꯩꯈꯣꯏꯅ ꯐꯦꯁ ꯚꯦꯔꯤꯐꯤꯀꯦꯁꯟ, ꯑꯩꯈꯣꯏꯒꯤ ꯐꯦꯁꯁꯤꯅꯅꯦ ꯑꯗꯨꯝ ꯑꯩꯈꯣꯏꯒꯤ ꯂꯣꯛꯁꯤ ꯍꯥꯡꯕ ꯌꯥꯔꯅꯦꯕ, ꯑꯩꯈꯣꯏꯒꯤ ꯑꯦꯀꯥꯎꯟꯁꯤ ꯂꯣꯒꯏꯟ ꯇꯧꯕ ꯌꯥꯔꯅꯦꯕ꯫ ꯁꯤꯈꯣꯏꯅ ꯁꯤ ꯖꯤꯃꯦꯜꯁꯤ ꯅꯝꯕ ꯃꯇꯨꯡꯗ ꯄꯥꯁꯋꯥꯔꯗ ꯅꯝꯃꯝꯃꯤꯗꯨꯅ ꯃꯌꯥꯝ, ꯑꯗꯨ ꯅꯝꯗꯕꯤꯗ ꯁꯨꯝꯅꯇꯪ ꯑꯩꯈꯣꯏꯅ ꯚꯤꯗꯤꯑꯣ ꯏꯁꯥꯒꯤ ꯐꯦꯁꯁꯤꯒꯤ ꯚꯤꯗꯤꯑꯣ ꯑꯞꯂꯣꯗ ꯇꯧꯔꯒꯅꯤ ꯑꯩꯈꯣꯏꯅ ꯑꯗꯨꯝ ꯍꯥꯏꯗꯤ ꯑꯦꯀꯥꯎꯟꯁꯤ ꯂꯣꯒꯏꯟ ꯇꯧꯕ ꯌꯥꯔꯅꯦꯕ꯫ ꯑꯩꯅ ꯍꯥꯏꯅꯤꯡꯉꯤꯁꯤ ꯃꯌꯥꯝꯅ ꯒ꯭ꯌꯥꯟ ꯇꯥꯔꯝꯃꯅꯤ꯫ ꯅꯈꯣꯏꯅ ꯑꯗꯨꯝ ꯄꯥꯁꯋꯥꯔꯗ ꯅꯤꯡꯁꯤꯡꯕꯒꯤ ꯑꯗꯨ ꯑꯗꯥ ꯀꯩꯁꯨ ꯃꯊꯧ ꯇꯥꯔꯔꯣꯏ ꯍꯧꯖꯤꯛꯇꯒꯤ꯫ ꯁꯨꯝꯅꯇꯪꯒꯤ ꯅꯈꯣꯏꯅ ꯐꯦꯁꯇꯨ, ꯅꯁꯥꯒꯤ ꯐꯦꯁꯇꯨ ꯑꯗꯨꯝ ꯁꯦꯜꯐꯤ ꯇꯧꯔꯒꯅꯦ, ꯚꯤꯗꯤꯑꯣ ꯔꯦꯀꯣꯔꯗ ꯇꯧꯔꯒ ꯁꯨꯝꯅꯇꯪꯒꯤ ꯁꯦꯀꯦꯟ ꯈꯔꯒꯤ, ꯑꯗꯨꯒ ꯑꯩꯈꯣꯏꯅ ꯑꯗꯨꯝ ꯄꯥꯁꯋꯥꯔꯗꯁꯤ ꯌꯨꯁ ꯇꯧꯕ ꯌꯥꯔꯅꯦꯕ꯫ ꯋꯤꯇꯥꯎꯠ ꯑꯩꯈꯣꯏꯅ ꯅꯝꯕꯒꯤ ꯃꯊꯧ ꯇꯥꯔꯔꯣꯏ꯫ ꯁꯨꯝꯅꯇꯪ ꯑꯩꯈꯣꯏ ꯐꯦꯁꯁꯤꯅ ꯑꯗꯨꯝ ꯂꯣꯒꯏꯟ ꯇꯧꯕ ꯌꯥꯔꯅꯤ꯫ ꯁꯤꯅꯤ ꯑꯩꯅ ꯃꯌꯥꯝꯗ ꯍꯥꯏꯅꯤꯡꯉꯤꯁꯦ꯫ ꯑꯗꯨ ꯀꯔꯝꯍꯥꯏꯅ ꯁꯦꯠꯑꯞ ꯇꯧꯒꯅꯤ ꯍꯥꯏꯕꯗꯨ ꯄꯨꯝꯅꯃꯛꯇꯨ ꯉꯁꯤꯒꯤ ꯚꯤꯗꯤꯑꯣꯁꯤꯗ ꯑꯩ ꯇꯦꯟꯇꯛꯅ ꯃꯌꯥꯝꯗ ꯁꯤꯌꯔ ꯇꯧꯖꯒꯦ꯫ ꯚꯤꯗꯤꯑꯣꯁꯤ ꯂꯣꯏꯐꯥꯎ ꯌꯦꯡꯕꯤꯌꯨ, ꯌꯥꯝꯅ ꯀꯥꯟꯅꯒꯗꯕ ꯏꯟꯐꯣꯔꯃꯦꯁꯟꯅꯤ꯫ ꯑꯗꯨꯅ ꯌꯥꯔꯤꯈꯣꯏ ꯃꯌꯥꯝꯁꯨ ꯈꯪꯍꯟꯕꯤꯌꯨ, ꯁꯤꯌꯔ ꯇꯧꯕꯤꯌꯨ꯫ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯑꯅꯧ ꯑꯅꯧꯕ ꯇ꯭ꯔꯤꯛ ꯑꯦꯟ ꯇꯤꯞꯁ ꯈꯪꯅꯕꯒꯤꯗꯃꯛꯇ ꯃꯌꯥꯝꯅ ꯁꯣꯁꯤꯌꯦꯜ ꯑꯦꯞ ꯅꯣꯂꯦꯖ ꯍꯥꯏꯕ ꯆꯦꯅꯦꯜꯁꯤꯕꯨ ꯁꯕꯁꯀ꯭ꯔꯥꯏꯕ ꯇꯧꯔ ꯊꯝꯕꯤꯌꯣꯕ꯫ ꯁꯤꯗ ꯑꯗꯨꯝ ꯐꯪꯕꯤꯒꯅꯤ ꯑꯅꯧ ꯑꯅꯧꯕ ꯑꯦꯅꯤ ꯑꯞꯗꯦꯠ ꯈꯨꯗꯤꯡꯃꯛ꯫ ꯑꯗꯨꯅ ꯆꯦꯅꯦꯜꯁꯤ ꯁꯕꯁꯀ꯭ꯔꯥꯏꯕ ꯇꯧꯔ ꯕꯦꯜ ꯑꯥꯏꯀꯟ ꯑꯃ ꯑꯣꯜꯗ ꯊꯝꯕꯤꯌꯣꯕ, ꯚꯤꯗꯤꯑꯣ ꯑꯞꯂꯣꯗ ꯇꯧꯔꯛꯄꯗ ꯅꯣꯇꯤꯐꯤꯀꯦꯁꯟ ꯈꯨꯗꯛꯇ ꯐꯪꯅꯕꯒꯤꯗꯃꯛꯇ꯫ ꯑꯗꯨ ꯀꯔꯝꯕꯅꯤ ꯑꯩꯈꯣꯏ ꯍꯧꯖꯤꯛꯀꯤ ꯄꯥꯁꯋꯥꯔꯗ ꯅꯝꯗꯕꯤꯗ ꯁꯨꯝꯅꯇꯪꯒꯤ ꯐꯦꯁꯁꯤꯅꯤ ꯑꯩꯈꯣꯏ ꯂꯣꯛ ꯍꯥꯡꯒꯅꯤ, ꯍꯥꯏꯗꯤ ꯂꯣꯒꯏꯟ ꯇꯧꯒꯅꯤ ꯒꯨꯒꯜ ꯑꯦꯀꯥꯎꯟꯁꯦ ꯍꯥꯏꯕꯗꯣ ꯑꯃꯨꯛ ꯈꯪꯃꯤꯟꯅꯁꯦꯕ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯏꯁꯥꯒꯤ ꯐꯣꯟꯒꯤ ꯅꯦꯠꯁꯦ ꯑꯣꯄꯟ ꯇꯧꯕꯤꯔꯣ, ꯑꯗꯨꯒ ꯁꯤꯒꯤ ꯗꯥꯏꯔꯦꯛ ꯒꯨꯒꯜꯁꯦ ꯆꯪꯉꯁꯨ ꯌꯥꯔꯦ, ꯅꯠꯇ꯭ꯔ ꯁꯦꯇꯤꯡꯗꯒꯤ ꯑꯗꯨꯝ ꯆꯪꯉꯁꯨ ꯌꯥꯔꯦ꯫ ꯑꯗꯨ ꯁꯤ ꯏꯁꯥ ꯏꯁꯥꯒꯤ ꯄ꯭ꯔꯣꯐꯥꯏꯜꯁꯦ ꯀ꯭ꯂꯤꯛ ꯇꯧꯕꯤꯔꯣ꯫ ꯁꯤꯗꯒꯤ ꯑꯩ ꯒꯨꯒꯜ ꯑꯦꯀꯥꯎꯟ ꯑꯃ ꯁꯦꯂꯦꯛ ꯇꯧꯔꯒꯦ꯫ ꯍꯧꯖꯤꯛꯀꯤ ꯑꯣꯏꯅ ꯁꯤꯒꯤꯁꯦ ꯑꯩ ꯁꯦꯂꯦꯛ ꯇꯧꯔꯒꯦꯀꯣ ꯃꯌꯥꯝ꯫ ꯑꯗꯨ ꯁꯦꯂꯦꯛ ꯇꯧꯔ ꯃꯇꯨꯡꯗ ꯍꯜꯂꯦ, ꯁꯦ ꯀ꯭ꯂꯤꯛ ꯇꯧꯕꯤꯔꯣ꯫ ꯁꯤ ꯃꯦꯅꯦꯖ your Google account ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯁꯦ ꯀ꯭ꯂꯤꯛ ꯇꯧꯔ ꯃꯇꯨꯡꯗ ꯀꯗꯥꯏꯗ ꯆꯪꯒꯅꯤ, ꯀꯃꯥꯏꯅ ꯇꯧꯒꯅꯤ ꯍꯥꯏꯕꯗꯨ ꯃꯌꯥꯝꯗ ꯁꯤꯌꯔ ꯇꯧꯖꯒꯦ꯫ ꯁꯤꯗ ꯌꯦꯡꯉꯨ, ꯁꯦꯀ꯭ꯌꯨꯔꯤꯇꯤ ꯑꯦꯟ ꯁꯥꯏꯟ ꯏꯟ ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯍꯧꯖꯤꯛꯀꯤ ꯑꯩꯈꯣꯏꯅ ꯐꯦꯁꯅ ꯑꯩꯈꯣꯏꯒꯤ ꯂꯣꯒꯏꯟ ꯇꯧꯅꯉꯥꯏꯗꯃꯛꯇ ꯃꯇꯨꯡ ꯑꯩꯈꯣꯏꯅ ꯄꯥꯁꯋꯥꯔꯗ ꯅꯝꯕꯒꯤ ꯀꯩꯁꯨ ꯗꯔꯀꯥꯔ ꯑꯣꯏꯔꯔꯣꯏꯕ ꯃꯌꯥꯝ꯫ ꯁꯨꯞꯅꯇ ꯑꯩꯈꯣꯏ ꯐꯦꯁꯁꯤꯅ ꯑꯗꯨꯝ ꯂꯣꯒꯏꯟ ꯇꯧꯕ ꯌꯥꯔꯅꯤ꯫ ꯄꯥꯁꯋꯥꯔꯗ ꯀꯥꯎꯊꯣꯛꯈꯤꯕ ꯇꯥꯔꯒꯁꯨ, ꯈꯪꯗꯕ ꯇꯥꯔꯒꯁꯨ ꯅꯤꯡꯁꯤꯡꯕꯒꯤ ꯃꯊꯧ ꯇꯥꯔꯔꯣꯏ ꯃꯌꯥꯝ꯫ ꯑꯗꯨ ꯀꯃꯥꯏꯅ ꯇꯧꯒꯅꯤ? ꯑꯗꯨ ꯀꯗꯥꯏꯗ ꯍꯥꯏꯗꯨ ꯃꯌꯥꯝ ꯁꯤꯗ ꯎꯔꯝꯒꯅꯤ꯫ ꯁꯤꯗ ꯑꯣꯞꯁꯟ ꯑꯃ ꯌꯦꯡꯉꯨ, ꯑꯅꯧꯕ ꯁꯤꯗ ꯁꯦꯜꯐꯤ ꯚꯤꯗꯤꯑꯣ ꯑꯅ ꯂꯥꯛꯑꯦꯀꯣ ꯃꯌꯥꯝ ꯁꯤꯒꯤꯁꯤ꯫ ꯍꯥꯟꯅ ꯁꯤꯒꯤ ꯑꯣꯞꯁꯟꯁꯤ ꯂꯥꯛꯑꯝꯗꯕꯅꯦꯕ꯫ ꯁꯤꯗ ꯁꯦꯜꯐꯤ ꯚꯤꯗꯤꯑꯣꯁꯤ ꯅꯈꯣꯏꯅ ꯁꯦꯝꯃꯒ ꯃꯇꯨꯡ ꯅꯈꯣꯏꯅ ꯑꯗꯨꯝ ꯑꯦꯅꯤ ꯃꯐꯝꯗ ꯑꯗꯨꯝ ꯅꯈꯣꯏꯒꯤ ꯑꯦꯀꯥꯎꯟꯁꯤ ꯂꯣꯒꯏꯟ ꯇꯧꯕ ꯌꯥꯔꯅꯤ ꯄꯥꯁꯋꯥꯔꯗ ꯅꯝꯗꯕꯤꯗ꯫ ꯑꯗꯨꯒꯤꯗꯃꯛꯇ ꯁꯦꯜꯐꯤ ꯚꯤꯗꯤꯑꯣꯁꯦ ꯀ꯭ꯂꯤꯛ ꯇꯧꯕꯤꯔꯣ ꯏꯆꯤꯟ ꯏꯅꯥꯎ ꯃꯌꯥꯝꯅ ꯁꯤ ꯁꯦꯠ ꯑꯞ ꯇꯧꯅꯉꯥꯏꯗꯃꯛꯇ꯫ ꯑꯗꯨ ꯀꯃꯥꯏꯅ ꯁꯦꯠ ꯑꯞ ꯇꯧꯒꯅꯤ ꯍꯥꯏꯕꯗꯨ ꯄꯨꯝꯅꯃꯛꯇꯨ ꯁꯤꯗ ꯁ꯭ꯇꯦꯞ ꯕꯥꯏ ꯁ꯭ꯇꯦꯞ ꯑꯩ ꯃꯌꯥꯝꯗ ꯁꯤꯌꯔ ꯇꯧꯖꯒꯦ꯫ ꯚꯤꯗꯤꯑꯣꯁꯤ ꯁ꯭ꯀꯤꯞ ꯇꯧꯗꯕꯤꯗ ꯂꯣꯏꯐꯥꯎꯇ ꯌꯦꯡꯕꯤꯌꯣꯕ, ꯑꯗꯨ ꯑꯣꯏꯔꯒꯗꯤ ꯒ꯭ꯌꯥꯟ ꯇꯥꯒꯅꯤ ꯃꯌꯥꯝ꯫ ꯑꯗꯨꯒ ꯌꯥꯔꯤꯃꯈꯩ ꯃꯌꯥꯝꯁꯨ ꯈꯟꯕꯤꯌꯨ, ꯁꯤꯌꯔ ꯇꯧꯕꯤꯌꯨ, ꯂꯥꯏꯛꯁꯨ ꯇꯧꯕꯤꯕ ꯀꯥꯎꯕꯤꯒꯅꯨ, ꯀꯃꯦꯟꯁꯨ ꯑꯃꯨꯛꯇꯪ ꯇꯧꯕꯤꯔꯣ ꯃꯌꯥꯝ꯫ ꯁꯤꯒꯤ ꯚꯤꯗꯤꯑꯣꯁꯤ ꯃꯌꯥꯝꯒꯤꯗꯃꯛꯇ ꯌꯥꯝꯅ ꯀꯥꯟꯅꯒꯅꯤ꯫ ꯑꯗꯨ ꯁꯤꯗ ꯑꯩꯒꯤ ꯁ꯭ꯀ꯭ꯔꯤꯟꯒꯤ ꯂꯣꯛꯁꯦ ꯍꯥꯡꯉꯣ ꯍꯥꯏꯔꯦꯀꯣ, ꯏꯁꯥꯒꯤ ꯐꯣꯟꯒꯤ, ꯑꯗꯨ ꯍꯥꯡꯈꯤꯒꯦ꯫ ꯑꯗꯨ ꯁꯤ ꯑꯩ ꯁ꯭ꯀ꯭ꯔꯤꯟꯒꯤ ꯂꯣꯛꯁꯤ ꯍꯥꯡꯉꯦ꯫ ꯑꯗꯨ ꯁꯤꯗ ꯃꯥꯏ ꯏꯟꯇꯔꯐꯦꯁ ꯑꯃꯨꯛ ꯀꯃꯥꯏꯅ ꯎꯒꯦ ꯍꯥꯏꯕꯗꯨ ꯃꯌꯥꯝꯗ ꯁꯤꯌꯔ ꯇꯧꯖꯒꯦ꯫ ꯍꯥꯏꯐꯦꯠꯇꯪ ꯉꯥꯏꯕꯤꯌꯨ꯫ ꯑꯗꯨ ꯃꯌꯥꯝ ꯁꯤꯗ ꯌꯦꯡꯉꯨ, "Add a selfie just in case" ꯍꯥꯏꯔꯦꯀꯣ ꯃꯌꯥꯝ꯫ ꯁꯤꯗꯤ ꯑꯩꯈꯣꯏꯒꯤ ꯁꯦꯜꯐꯤꯒꯤ ꯃꯥꯒꯤ ꯃꯑꯣꯡ ꯃꯇꯧꯁꯦ ꯂꯣꯏꯅ ꯍꯥꯏꯔꯦ꯫ "Take a short video for your face" ꯍꯥꯏꯔꯦꯀꯣ, ꯑꯩꯈꯣꯏ ꯐꯦꯁꯀꯤ꯫ ꯑꯗꯨ ꯁꯤ ꯀꯟꯇꯤꯅ꯭ꯌꯨ ꯇꯧꯔꯁꯦꯕ ꯃꯌꯥꯝ, ꯍꯧꯖꯤꯛ ꯑꯩꯈꯣꯏ ꯁꯦꯜꯐꯤꯗꯣ ꯑꯞꯂꯣꯗ ꯇꯧꯅꯉꯥꯏꯗꯃꯛꯇ꯫ ꯑꯗꯨ ꯁꯤꯗ ꯃꯥꯏ ꯏꯟꯇꯔꯐꯦꯁꯇ ꯑꯃꯨꯛ ꯁꯨꯃꯥꯏꯅ ꯎꯔꯅꯤ꯫ ꯁꯤ ꯑꯂꯥꯎ ꯇꯧꯒꯦ ꯍꯥꯏꯕꯗꯤ ꯇꯧꯔꯣ, ꯇꯧꯔꯣ ꯍꯥꯏꯔꯒꯅ ꯍꯣꯏ ꯑꯣꯞꯁꯅꯦꯜ ꯑꯗꯨꯝ ꯊꯝꯕꯤꯔꯣ, ꯀꯩꯁꯨ ꯀꯥꯏꯗꯦ꯫ ꯑꯗꯨ ꯁꯤ ꯑꯩ "I agree" ꯇꯧꯔꯒꯦꯕ꯫ ꯑꯗꯨ ꯁꯤꯗ ꯌꯦꯡꯉꯨ, "Tips for your selfie", ꯑꯩꯈꯣꯏꯒꯤ ꯇꯤꯞꯁ ꯃꯑꯣꯡ ꯇꯥꯛꯏꯕ ꯃꯥꯅ ꯁꯤꯗ ꯑꯩꯈꯣꯏꯒꯤ ꯀꯔꯝ ꯃꯑꯣꯡꯗꯨ ꯇꯥꯛꯏꯕ, ꯁꯤ ꯀꯃꯥꯏꯅ ꯇꯧꯒꯅꯤ ꯍꯥꯏꯗꯣ꯫ ꯑꯩꯈꯣꯏ ꯑꯦꯗ ꯑꯣꯏꯗ ꯂꯩꯊꯣꯛ ꯂꯩꯁꯤꯟ ꯇꯧꯔꯒ, ꯂꯩꯊꯣꯛ ꯂꯩꯁꯤꯟ ꯇꯧꯔꯦ ꯑꯩꯈꯣꯏꯅ ꯁꯤꯒꯤ ꯁꯦꯜꯐꯤꯁꯤ ꯑꯞꯂꯣꯗ ꯇꯧꯗꯣꯔꯤꯕ ꯃꯌꯥꯝ꯫ ꯑꯗꯨ ꯁꯤ ꯅꯦꯛꯁ ꯆꯠꯂꯁꯦ ꯃꯌꯥꯝ꯫ ꯅꯦꯛꯁ ꯆꯠꯂꯒ ꯁꯤꯗ ꯌꯦꯡꯉꯨ, ꯃꯥꯏ ꯏꯟꯇꯔꯐꯦꯁ ꯑꯩꯈꯣꯏ ꯀꯦꯃꯦꯔꯥ ꯑꯣꯄꯟ ꯇꯧꯔꯛꯑꯅꯤ ꯃꯌꯥꯝ꯫ ꯁꯤꯗ ꯑꯩ ꯀꯦꯃꯦꯔꯥ ꯑꯣꯄꯟ ꯇꯧꯔꯛꯑꯦꯀꯣ, ꯃꯌꯥꯝꯁꯨ ꯎꯔꯝꯃꯅꯤ꯫ ꯑꯗꯨ ꯁꯤꯗ ꯁ꯭ꯇꯥꯔꯠ ꯇꯧꯔꯁꯦꯕ ꯑꯩꯈꯣꯏꯒꯤ ꯁꯤꯒꯤ ꯁꯦꯜꯐꯤ ꯚꯦꯔꯤꯐꯤꯀꯦꯁꯟꯁꯤ ꯀꯝꯄ꯭ꯂꯤꯠ ꯇꯧꯅꯉꯥꯏꯗꯃꯛꯇ꯫ ꯑꯗꯨ ꯁꯤ ꯑꯩ ꯁ꯭ꯇꯥꯔꯠꯁꯦ ꯅꯝꯃꯒꯦ ꯃꯌꯥꯝ꯫ ꯁ꯭ꯇꯥꯔꯠꯁꯦ ꯅꯝꯕ ꯃꯇꯨꯡꯗ ꯑꯩꯈꯣꯏꯒꯤ ꯐꯦꯁꯁꯤ ꯃꯌꯥꯝ ꯀ꯭ꯂꯤꯌꯥꯔ ꯑꯣꯏꯅ ꯁꯤꯗ ꯃꯥꯅ ꯍꯥꯏꯔꯛꯏꯕ ꯃꯑꯣꯡꯁꯦ ꯑꯗꯨꯝ ꯑꯩꯈꯣꯏꯅ ꯐꯣꯂꯣ ꯇꯧꯕ ꯃꯊꯧ ꯇꯥꯒꯅꯤ꯫ ꯑꯗꯣ ꯑꯩ ꯁꯤꯗ ꯁꯨꯃꯥꯏꯅ ꯇꯧꯔꯒꯦ, ꯃꯥꯅ ꯍꯥꯏꯔꯛꯏ ꯃꯑꯣꯡꯁꯦ ꯁꯨꯃꯥꯏꯅ ꯇꯧꯔꯒꯦ꯫ ꯑꯗꯨ ꯁꯤ ꯇꯤꯛ ꯇꯧꯈ꯭ꯔꯦꯀꯣ ꯃꯌꯥꯝ, ꯁꯤ ꯑꯣꯀꯦ ꯑꯣꯏꯔꯦ꯫ ꯑꯗꯨ ꯁꯣꯝꯗ ꯍꯜꯂ ꯑꯃꯨꯛ ꯁꯨꯃꯥꯏꯅ ꯇꯧꯔꯁꯤ꯫ ꯑꯗꯨ ꯁꯤ ꯑꯃꯨꯛ ꯑꯣꯀꯦ ꯑꯣꯏꯔꯦ꯫ ꯑꯗꯨ ꯁꯨꯝ ꯑꯩꯈꯣꯏ ꯆꯨꯝꯅ ꯊꯝꯃꯒꯦ, ꯑꯩꯈꯣꯏꯅ ꯁꯤꯒꯤ ꯁ꯭ꯀ꯭ꯔꯤꯟ ꯃꯌꯥꯏꯁꯤꯗ ꯊꯝꯒꯗꯕ ꯑꯩꯈꯣꯏꯒꯤ ꯐꯦꯁꯁꯤ ꯃꯌꯥꯝ, ꯁꯤꯒꯤ ꯔꯥꯎꯟꯁꯤꯗ ꯑꯗꯨꯝ꯫ ꯑꯗꯨ ꯊꯝꯈꯤꯕꯒ ꯃꯁꯥꯅ ꯑꯣꯇꯣꯃꯦꯇꯤꯛ ꯑꯗꯨꯝ ꯚꯦꯔꯤꯐꯤꯀꯦꯁꯟ ꯇꯧꯈ꯭ꯔꯦꯀꯣ ꯃꯌꯥꯝ꯫ ꯁꯨꯃꯥꯏꯅ ꯇꯧꯔ ꯅꯈꯣꯏꯁꯨ ꯅꯈꯣꯏꯒꯤ ꯐꯦꯁ ꯚꯦꯔꯤꯐꯤꯀꯦꯁꯟꯗꯨ ꯚꯤꯗꯤꯑꯣ ꯑꯞꯂꯣꯗ ꯇꯧꯕꯤꯌꯨ꯫ ꯑꯗꯨꯒ ꯃꯇꯨꯡ ꯑꯦꯅꯤ ꯃꯐꯝꯗ ꯅꯈꯣꯏꯅ ꯐꯣꯟ ꯑꯅꯧꯕ ꯂꯩꯕ ꯃꯇꯝꯗ ꯑꯣꯏꯒꯦꯔꯥ, ꯅꯣꯏ ꯒꯨꯒꯜ ꯑꯦꯀꯥꯎꯟꯗꯨꯗꯤ ꯑꯌꯥꯝꯕ ꯅꯣꯏ ꯈꯪꯅꯔꯝꯒꯅꯤ, ꯁꯨꯞꯅꯇꯪꯒꯤ ꯄꯥꯁꯋꯥꯔꯗꯁꯤꯅꯦꯕꯀꯣ ꯑꯩꯈꯣꯏꯅ ꯀꯥꯎꯅꯔꯤꯁꯤ ꯃꯌꯥꯝ꯫ ꯑꯗꯨ ꯀꯥꯎꯈ꯭ꯔꯒꯁꯨ ꯅꯈꯣꯏꯅ ꯁꯨꯞꯅꯇꯪꯒꯤ ꯅꯈꯣꯏꯒꯤ ꯁꯤꯒꯤ ꯁꯦꯜꯐꯤ ꯁꯤ ꯑꯞꯂꯣꯗ ꯇꯧꯈꯤꯕ ꯇꯥꯔꯒꯗꯤ, ꯅꯣꯏꯅ ꯁꯦꯠ ꯑꯞ ꯇꯧꯈꯤꯕ ꯇꯥꯔꯒꯗꯤ, ꯃꯇꯨꯡ ꯑꯦꯅꯤ ꯐꯣꯟ ꯑꯃꯗ ꯂꯣꯒꯏꯟ ꯇꯧꯕ ꯃꯇꯝꯗ ꯁꯨꯞꯅꯇꯒꯤ ꯅꯈꯣꯏꯒꯤ ꯐꯦꯁꯁꯤꯅ ꯑꯗꯨꯝ ꯂꯣꯒꯏꯟ ꯇꯧꯕ ꯌꯥꯔꯅꯤ, ꯄꯥꯁꯋꯥꯔꯗ ꯅꯝꯗꯕꯤꯗ꯫ ꯁꯤꯅ ꯑꯩꯅ ꯃꯌꯥꯝꯗ ꯍꯥꯏꯅꯤꯡꯉꯤꯁꯤ꯫ ꯁꯤ ꯃꯌꯥꯝꯒꯤꯗꯃꯛꯇ ꯌꯥꯝꯅ ꯀꯥꯟꯅꯒꯗ꯭ꯔꯥ ꯈꯜꯂꯤ, ꯀꯥꯟꯅꯔꯣꯏꯗ꯭ꯔꯣ ꯃꯌꯥꯝ? ꯃꯇꯨꯡꯁꯨ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖꯀꯤ ꯚꯤꯗꯤꯑꯣ ꯐꯪꯅꯤꯡꯕ ꯇꯥꯔꯒꯗꯤ, ꯌꯦꯡꯅꯤꯡꯕ ꯇꯥꯔꯒꯗꯤ ꯆꯦꯅꯦꯜꯁꯤꯕꯨ ꯁꯕꯁꯀ꯭ꯔꯥꯏꯕ ꯇꯧꯔꯒ ꯊꯝꯕꯤꯕ ꯀꯥꯎꯕꯤꯒꯅꯨ, ꯑꯗꯨꯒ ꯕꯦꯜ ꯑꯥꯏꯀꯟꯗ ꯑꯃꯨꯛ ꯑꯣꯜꯗ ꯊꯝꯕꯤꯌꯨ ꯃꯔꯨꯑꯣꯏꯅ꯫ ꯑꯗꯨꯅ ꯃꯌꯥꯝ, ꯉꯁꯤꯒꯤ ꯚꯤꯗꯤꯑꯣꯁꯤꯗ ꯁꯤꯌꯔ ꯇꯧꯖꯅꯤꯡꯕ ꯏꯟꯐꯣꯔꯃꯦꯁꯟꯁꯤ ꯁꯤꯅꯤ꯫ ꯃꯌꯥꯝꯒꯤꯗꯃꯛꯇ ꯌꯥꯝꯅ ꯀꯥꯟꯅꯒꯅꯤ꯫ ꯐꯣꯟ ꯄꯥꯏꯔꯤꯕ ꯏꯆꯤꯟ ꯏꯅꯥꯎ ꯄꯨꯝꯅꯃꯛꯀꯤꯗꯃꯛꯇ ꯁꯤꯒꯤ ꯑꯞꯗꯦꯠꯁꯦ ꯑꯌꯥꯝꯕꯅ ꯈꯪꯅꯔꯝꯈꯤꯔꯣꯏ꯫ ꯍꯧꯖꯤꯛ ꯑꯩꯈꯣꯏꯅ ꯁꯤꯒꯤ ꯚꯤꯗꯤꯑꯣꯁꯤꯅꯁꯨ ꯑꯩꯈꯣꯏꯒꯤ ꯄꯥꯁꯋꯥꯔꯗ ꯅꯝꯗꯕꯤꯗ ꯑꯗꯨꯝ ꯑꯩꯈꯣꯏꯅ ꯒꯨꯒꯜ ꯑꯦꯀꯥꯎꯟꯁꯤ ꯂꯣꯒꯏꯟ ꯇꯧꯕ ꯌꯥꯔꯅꯤ ꯍꯥꯏꯕꯁꯤꯒꯤ ꯑꯞꯗꯦꯠꯁꯤ ꯃꯌꯥꯝ꯫ ꯑꯗꯨꯅ ꯃꯌꯥꯝ, ꯉꯁꯤꯒꯤ ꯚꯤꯗꯤꯑꯣꯁꯦ ꯑꯩ ꯁ꯭ꯋꯥꯏꯗ ꯂꯣꯏꯁꯤꯟꯖꯔꯒꯦ꯫ ꯃꯌꯥꯝꯒꯤꯗꯃꯛꯇ ꯀꯥꯟꯅꯒꯅꯤ ꯈꯟꯕ ꯇꯥꯔꯒꯗꯤ ꯂꯥꯏꯛꯁꯨ ꯑꯃꯨꯛꯇꯪ ꯇꯧꯕꯤꯔꯛꯑꯣ ꯄ꯭ꯂꯤꯖ, ꯑꯗꯨꯒ ꯀꯃꯦꯟꯁꯨ ꯑꯃꯨꯛꯇꯪ ꯇꯧꯕꯤꯔꯛꯑꯣ꯫ ꯌꯥꯔꯤꯕꯃꯈꯩ ꯅꯈꯣꯏꯒꯤ ꯐ꯭ꯔꯦꯟ ꯁꯔꯀꯜꯗ ꯁꯤꯌꯔ ꯇꯧꯕꯤꯌꯨ꯫ ꯑꯗꯨꯅ ꯃꯌꯥꯝ, ꯉꯁꯤꯒꯤ ꯚꯤꯗꯤꯑꯣꯁꯦ ꯑꯩ ꯁꯤꯗ ꯂꯣꯏꯁꯤꯟꯖꯔꯒꯦ꯫ ꯃꯇꯨꯡ ꯑꯃꯨꯛꯀꯤ ꯚꯤꯗꯤꯑꯣ ꯉꯥꯏꯃꯤꯟꯅꯔꯁꯤ꯫ Good bye.